ꯑꯗꯨꯝ ꯆꯪꯉꯣ ꯍꯣꯔꯣ ꯍꯧ ꯂꯩꯔꯝꯃꯤꯅꯦ ꯇꯧꯔꯤꯁꯦ ꯐꯝꯖꯜꯂꯣ ꯃꯤꯗꯣ ꯃꯀꯅꯤꯀꯤ One eternity later. ꯑꯣꯀꯦ ꯀꯥꯔꯤ ꯑꯩꯈꯣꯏꯅ ꯀꯥꯔꯤ ꯑꯩꯈꯣꯏꯅ ꯀꯥꯔꯤ ꯑꯗꯨ ꯐꯔꯝꯒꯅꯤ ꯃꯦꯖꯤꯛ ꯑꯝꯇ ꯂꯩꯔꯝꯂꯔꯣꯏ ꯍꯥꯏꯕꯅꯤꯗ ꯀꯝꯗꯧꯅ ꯌꯨꯝ ꯆꯠꯇꯣꯏꯅꯣꯕ ꯀꯩꯅꯣ ꯚꯥꯏ ꯑꯩꯈꯣꯏꯅ ꯃꯌꯥꯡ ꯃꯆꯥꯁꯤꯡꯗꯣ ꯅꯩꯈꯥꯏꯔꯤꯗꯣ ꯄꯦꯟꯕ ꯐꯥꯎꯗ꯭ꯔꯣ ꯃꯣꯏ ꯄꯨꯔꯥ ꯈꯨꯏꯈ꯭ꯔꯕꯅꯤꯅꯦ ꯒꯦꯝ ꯑꯃꯒ ꯇꯧꯁꯤꯔꯣ ꯊꯣꯏꯅ ꯔꯤꯀ꯭ꯋꯦꯁ ꯊꯥꯔꯛꯏꯅꯦ ꯍꯥ ꯅꯪꯗꯤ ꯅꯇꯨꯅ ꯔꯤꯀ꯭ꯋꯦꯁ ꯊꯥꯔꯛꯑꯗꯤ ꯌꯨꯝ ꯍꯟꯅꯤꯒ ꯂꯣꯏ ꯀꯥꯎꯔ ꯃꯥꯜꯂꯦꯅꯦ ꯍꯣꯁꯇꯦꯜꯗ ꯂꯩꯕ ꯁꯦꯅꯤꯌꯔꯗꯒꯤ ꯖꯨꯅꯤꯌꯔꯗꯒꯤ ꯂꯣꯏꯅ ꯌꯥꯎꯁꯪ ꯁꯨꯇꯤꯒꯤ ꯄꯥꯏꯅꯈ꯭ꯔꯕꯅꯤ ꯑꯩꯈꯣꯏ ꯑꯅꯤ ꯈꯛꯇ ꯁ꯭ꯋꯥꯏꯗ ꯂꯣꯁ ꯑꯦꯇꯦꯛ ꯇꯧ ꯂꯩꯔꯦꯅ ꯇꯧꯔꯤꯁꯦ ꯍꯤ ꯗꯣꯟ ꯋꯥꯔꯤ ꯃꯥꯏ ꯐ꯭ꯔꯦꯟ ꯂꯝꯕꯤ ꯑꯁꯝꯕꯗ ꯋꯥꯊꯤ ꯇꯧꯔꯒ ꯆꯠꯂꯒ ꯂꯣꯏꯔꯦ ꯀꯩꯗꯧꯔꯒꯦ ꯀꯔꯝꯕ ꯂꯝꯕꯤ ꯑꯁꯝꯕꯅꯣ ꯍꯥꯏꯁꯤꯕꯣ ꯑꯁ ꯅꯪꯁꯨ ꯈꯪꯃꯟꯗꯦꯍꯦ ꯑꯁꯣꯝꯒꯤ ꯇꯨꯔꯦꯜ ꯂꯝꯕꯤꯔꯣꯝꯗ ꯍꯥꯏꯕꯗꯤ ꯃꯪꯒ ꯂꯩꯕꯗꯣ ꯇꯨꯔꯦꯜꯗꯣ ꯊꯣꯡ ꯑꯍꯥꯏꯕꯤꯗꯨ ꯂꯥꯟꯊꯣꯛꯂꯒ ꯆꯠꯂꯗꯤ ꯅꯣꯏ ꯌꯦꯅ ꯈꯔ ꯇꯥꯗꯣꯏꯅꯤꯅꯦ ꯍꯥ ꯇꯧꯕꯤꯔꯅꯨ ꯌꯥꯔꯦ ꯏꯕꯨꯡꯉꯣ ꯉꯝꯖꯔꯔꯣꯏ ꯃꯐꯝ ꯑꯗꯨꯒꯤ ꯋꯥꯔꯤ ꯑꯗꯨ ꯅꯪ ꯈꯪꯂꯤꯕ ꯅꯠꯇ꯭ꯔꯣ ꯃꯐꯝ ꯑꯗꯨꯗ ꯔꯤꯜꯁꯇ ꯉꯥꯎꯖꯕꯤ ꯅꯨꯄꯤ ꯑꯃꯒꯤ ꯚꯨꯠ ꯑꯃ ꯂꯩ ꯍꯥꯏꯅꯕꯅꯤ ꯃꯐꯝ ꯑꯗꯨꯗ ꯂꯥꯛꯄ ꯃꯤꯁꯤꯡꯁꯦ ꯃꯥꯅ ꯐꯥꯔꯒ ꯚꯤꯗꯤꯑꯣ ꯅꯝꯍꯜꯂꯤ ꯍꯥꯏꯕꯅꯤ ꯀꯔꯤꯒꯨꯝꯕ ꯚꯤꯗꯤꯑꯣ ꯑꯗꯨ ꯄꯣꯁ ꯇꯥꯗ꯭ꯔꯕꯗꯤ ꯃꯗꯨꯏ ꯚꯨꯠꯇꯣ ꯌꯥꯝꯅ ꯁꯥꯎꯏꯁꯨ ꯍꯥꯏ ꯍꯦꯔꯥ ꯃꯗꯨꯗꯤ ꯁꯨꯝꯅꯇꯒꯤ ꯋꯥꯔꯤꯅꯤ ꯋꯥꯔꯤ ꯑꯁꯦꯡꯕꯁꯨ ꯅꯠꯇꯅ ꯚꯨꯠꯅꯕꯨ ꯀꯗꯥꯏꯗꯒꯤ ꯐꯣꯟ ꯅꯣꯝꯃꯦ ꯃꯗꯣꯝꯗ ꯆꯠꯂꯁꯤ ꯁꯨꯝꯅꯇꯒꯤ ꯃꯤꯅꯤꯠ 15 ꯌꯨꯝ ꯌꯧꯕꯗ ꯂꯥꯎ ꯀꯩꯁꯨ ꯇꯧꯔꯣꯏꯌꯦ ꯅꯪꯗꯤ ꯅꯨꯄꯤ ꯐꯪꯖꯗꯕꯅꯤꯅ ꯚꯨꯠ ꯔꯤꯜꯁ ꯅꯝꯕꯤꯗꯣ ꯃꯗꯨ ꯑꯣꯏꯅ ꯍꯥꯏꯅꯕꯤꯔꯒꯦ ꯐꯅꯕꯨ ꯅꯨꯡꯉꯥꯏꯅꯤ ꯂꯥꯎ ꯆꯠꯂꯁꯤ ꯊꯦꯡꯂꯅꯤ ꯅꯨꯡꯉꯥꯏꯅꯤ ꯍꯣꯔꯦꯟꯗꯤ ꯀꯟꯖꯨꯔꯤꯡ ꯐꯤꯂꯝ ꯅꯝꯂꯒ ꯍꯜꯂꯛꯄ꯭ꯔꯥ ꯈꯪꯗꯦ ꯃꯐꯝ ꯑꯗꯨ ꯆꯠꯂꯨꯕ ꯃꯤꯅ ꯍꯥꯏꯕꯒꯤ ꯃꯇꯨꯡ ꯏꯟꯅꯗꯤ ꯃꯥꯕꯨ ꯚꯨꯠꯇꯨꯅ ꯇ꯭ꯔꯥꯏꯄꯣꯠ ꯑꯣꯏꯍꯜꯂꯤ ꯍꯥꯏꯅꯩꯅꯦ ꯊꯧꯗꯣꯛ ꯑꯗꯨꯗꯒꯤ ꯃꯍꯥꯛꯁꯨ ꯍꯧꯖꯤꯛ ꯐꯥꯎꯕ ꯃꯁꯥꯗꯣ ꯅꯤꯛꯇꯨꯅ ꯂꯩꯔꯤ ꯍꯥꯏ ꯂꯥꯛꯑꯣ ꯃꯤ ꯀꯩꯁꯨ ꯇꯧꯔꯣꯏ ꯃꯤ ꯑꯩ ꯌꯧꯔꯁꯤꯕꯨ ꯋꯥꯔꯤ ꯅꯨꯡꯉꯥꯏꯗꯣꯏꯅꯤ ꯃꯤ ꯊꯨꯅ ꯆꯠꯂꯁꯤ ꯂꯥꯛꯑꯣ ꯚꯥꯏ ꯁꯨꯅꯤꯜꯗꯣ ꯐꯣꯟ ꯇꯧꯔ ꯀꯧꯁꯤꯔꯥ ꯌꯨꯝꯗ ꯑꯝꯇ ꯊꯤꯟꯕꯤꯌꯨ ꯍꯥꯏꯁꯤꯔꯣ ꯌꯥꯔꯦꯗ ꯊꯣꯏꯕ ꯃꯃꯥꯅ ꯍꯥꯠꯀꯦ ꯍꯥꯏꯔꯛꯀꯅꯤ ꯑꯩꯈꯣꯏ ꯈꯛꯇ ꯊꯧ ꯂꯩꯇꯕꯒꯤ ꯑꯍꯤꯡꯁꯤꯗ ꯆꯠꯄꯒꯤ ꯋꯥꯅꯤ ꯃꯤꯗꯤ ꯉꯁꯥꯏꯅ ꯃꯌꯨꯝ ꯌꯧꯔꯝꯂꯅꯤ ꯃꯄꯥꯅ ꯌꯦꯟꯒ ꯊꯣꯡꯅꯤ ꯍꯥꯏꯕꯅꯤ ꯃꯊꯤꯕꯣꯡ ꯇꯞ ꯇꯥꯅ ꯆꯥꯔꯒ ꯇꯨꯝꯂꯝꯂꯅꯤ ꯀꯗꯥꯏꯗꯒꯤ ꯋꯥꯅꯣ ꯍꯔꯤ ꯃꯥꯗꯤ ꯃꯣꯕꯥꯏꯜ ꯂꯤꯖꯦꯟ ꯑꯗꯨꯝ ꯁꯥꯟꯅꯗꯨꯅ ꯂꯩꯔꯝꯒꯅꯤꯅꯦ ꯅꯪꯗꯧꯅ ꯑꯣ ꯃꯥꯗꯤ ꯃꯃꯥꯅ ꯊꯣꯛꯄ ꯌꯥꯔꯣꯏꯅꯤ ꯃꯥꯗꯤ ꯀꯔꯤ ꯃꯃꯥꯁ ꯕꯣꯏ ꯀꯥꯏꯅ ꯍꯥꯏꯕꯗꯨꯅꯤ ꯂꯥꯎ ꯆꯠꯁꯤ ꯂꯥꯎ ꯀꯥꯟꯗꯦ ꯂꯥꯎ ꯍꯩ ꯊꯣꯏꯕ ꯑꯝꯇ ꯉꯥꯏꯈꯣꯅꯦ ꯀꯤꯗꯦ ꯍꯩ ꯃꯥꯅ ꯍꯦꯟꯅ ꯄꯔꯞ ꯆꯠꯂꯤ ꯀꯔꯤ ꯈꯨꯆꯠꯅꯣ ꯅꯪꯅ ꯇꯧꯔꯤꯗꯨꯅ ꯑꯗꯨꯗꯤ ꯀꯩꯅꯣ ꯑꯣ ꯚꯨꯠꯅ ꯇꯥꯟꯅꯕ ꯐꯪꯗꯅꯕ ꯈꯨꯆꯠ ꯑꯁ ꯑꯩꯗꯤ ꯀꯤꯕꯅ ꯀꯩꯅꯣꯝ ꯇꯧꯔꯦꯗ ꯑꯩꯗꯤ ꯀꯔꯤꯅꯣꯡꯒꯤ ꯅꯪꯅ ꯍꯥꯏꯕ ꯌꯥꯖꯔꯨꯕꯅꯣ ꯈꯪꯗꯦ ꯑꯩꯈꯣꯏꯁꯦ ꯑꯌꯨꯛꯇ ꯂꯂꯣꯟꯕꯤꯒꯤ ꯃꯦꯖꯤꯛ ꯂꯥꯛꯄꯗꯨ ꯉꯥꯏꯔꯝꯕꯅ ꯍꯦꯟꯅ ꯐꯔꯝꯒꯗꯕꯅꯤ ꯍꯥꯏ ꯊꯣꯏꯕ ꯆꯠꯂꯨ ꯀꯩꯗꯧꯔꯒꯦ ꯀꯩꯁꯨ ꯇꯧꯔꯣꯏ ꯑꯩ ꯌꯥꯎꯔꯤꯁꯤꯕꯨ ꯅꯪꯗ ꯑꯥꯏꯔꯟ ꯃꯦꯟ ꯌꯥꯎꯔꯤ ꯀꯥꯎꯒꯅꯨ ꯑꯩꯈꯣꯏꯗꯤ ꯇꯣꯅꯤ ꯁ꯭ꯇꯥꯔꯅꯤꯅ ꯚꯨꯠ ꯅꯨꯄꯤꯗꯨꯒꯤ ꯀꯦꯃꯦꯔꯥꯗꯣ ꯑꯜꯇ꯭ꯔꯥ HD ꯗ ꯑꯣꯏꯅ ꯅꯝꯊꯣꯛꯂꯒ ꯂꯣꯏꯔꯦ ꯅꯪ ꯁꯨꯕ ꯀꯦꯒꯟꯈ꯭ꯔꯦ ꯋꯥꯔꯤꯒꯤ ꯋꯥꯅꯤ ꯀꯩꯗꯧꯔꯒꯦ ꯍꯔꯤ ꯏꯕꯣ ꯅꯪ ꯑꯃ ꯋꯥ ꯉꯥꯡꯅꯕ ꯅꯨꯡꯉꯥꯏꯔꯣꯏꯗꯣꯔꯤ ꯋꯥꯔꯤ ꯑꯣꯏꯔꯝꯅꯤ ꯅꯪ ꯍꯣꯔꯦꯟ ꯁꯠ ꯂꯥꯎꯅ ꯐꯥꯎꯖꯤꯜꯂꯒ ꯃꯥꯒꯤ ꯔꯤꯜꯁꯇꯨ ꯏꯗꯤꯠ ꯐꯖꯅ ꯇꯧꯕꯤꯗꯦ ꯇ꯭ꯔꯥꯟꯖꯦꯛꯁꯟ ꯐꯖꯅ ꯍꯥꯞꯄꯤꯗꯦꯅ ꯇꯧꯔꯛꯂꯗꯤ ꯅꯨꯡꯉꯥꯏꯅꯤꯕ ꯍꯣꯏ ꯃꯥꯎ ꯀꯩꯅꯣ ꯁꯤꯕꯨ ꯍꯧꯗꯣꯡꯅꯦꯍꯦ ꯍꯧꯗꯣꯡꯅ ꯀꯧꯇꯥ ꯏꯟꯊꯕꯕꯨ ꯅꯪꯅ ꯑꯁꯨꯛ ꯌꯥꯝꯅ ꯀꯤꯔꯤꯁꯤꯅ ꯀꯔꯤꯒꯤ ꯅꯪꯕꯨ ꯉꯁꯥꯏ ꯅꯊꯧꯅ ꯌꯥꯝꯅ ꯐꯈꯤꯕꯗꯥꯏꯅꯦ ꯀꯤꯕꯤꯗꯦꯗ ꯁꯨꯝ ꯄꯥꯈꯠꯄꯒꯤ ꯋꯥꯅꯤꯗ ꯈꯪꯄ꯭ꯔꯦꯛ ꯍꯦꯛ ꯈꯪꯕꯗꯣ ꯑꯗꯣ ꯑꯁꯤꯒꯤ ꯍꯧꯗꯣꯡꯁꯤꯗꯤ ꯃꯪꯁꯤꯗ ꯀꯔꯤ ꯆꯥꯕ ꯂꯥꯛꯏꯕ ꯃꯥꯗꯤ ꯁꯔꯨ ꯁꯔꯥꯡ ꯆꯥꯕ ꯂꯥꯛꯏꯕ ꯖꯥꯠꯂꯥ ꯑꯗꯨ ꯑꯣꯏꯔꯒ ꯅꯪꯁꯨ ꯍꯧꯗꯣꯡ ꯑꯣꯟꯊꯣꯛꯗꯅ ꯑꯗꯨꯒ ꯍꯧꯗꯣꯡꯒꯤ ꯃꯈꯣꯟ ꯁꯥꯔ ꯍꯪꯉꯣ ꯍꯧꯗꯣꯡꯒꯤ ꯃꯔꯣꯟ ꯐꯥꯎꯅꯗ꯭ꯔꯣ ꯅꯪꯕꯣ ꯉꯥꯎ ꯀꯥꯏꯅ ꯉꯥꯏꯖꯒꯦ ꯅꯪꯇꯕꯨ ꯅꯤꯡꯖꯒꯦ ꯊꯥꯛꯂꯒꯦ ꯑꯩꯒꯤ ꯅꯨꯡꯁꯤꯕ ꯊꯝꯖꯒꯦ ꯅꯪꯇꯕꯨ ꯊꯝꯖꯒꯦ ꯑꯣꯏꯖꯔꯣ ꯑꯩꯁꯦ ꯅꯪꯇꯒꯤ ꯀꯩꯅꯣ ꯚꯥꯏ ꯑꯁꯤꯗꯤ ꯌꯥꯝ ꯊꯤꯅ ꯅꯩꯔꯦ ꯚꯥꯏ ꯀꯅꯥꯅꯣꯅꯦ ꯑꯍꯤꯡ ꯑꯁꯤꯗ ꯑꯃꯨꯛ ꯅꯤꯛꯈꯥꯏꯗꯨꯅ ꯂꯩꯔꯤꯕꯁꯤꯅ ꯅꯪꯁꯨ ꯅꯤꯛꯄꯤꯔꯤ ꯅꯨꯄꯤ ꯃꯁꯛ ꯐꯖꯕꯒꯤ ꯃꯃꯥꯅ ꯈꯔ ꯅꯤꯛꯁꯟꯗ꯭ꯔꯗꯤ ꯀꯩꯅꯣꯅꯦ ꯚꯥꯏ ꯍꯩꯃꯥ ꯀꯩꯅꯣ ꯃꯥꯡꯈ꯭ꯔꯤ ꯐꯣꯟꯁꯤꯗꯤ ꯄꯥꯏꯗꯨꯅ ꯂꯩꯍꯧꯔꯤꯅꯦ
폰ꯁꯤ ꯀꯅꯥꯒꯤꯅꯣ ꯁꯤꯕꯣ ꯀꯩꯅꯣ ꯅꯪꯅ ꯊꯣꯏ ꯂꯥꯎꯔꯗꯤ ꯑꯃꯨꯛ ꯊꯣꯛꯂꯦ ꯚꯥꯏ ꯀꯃꯥꯏꯅ ꯇꯧꯗꯣꯏꯅꯣ ꯁꯤꯕꯣ ꯇꯞꯇꯤꯕꯣ ꯀꯤꯅ ꯃꯔꯣꯝ ꯀꯤꯒꯜꯂꯦꯕ ꯑꯗꯨꯒ ꯀꯤꯒꯟꯗꯕꯒꯁꯨ ꯁꯥꯗꯅ ꯉꯁꯥꯏꯕꯨ ꯅꯪꯕꯨ ꯑꯥꯏꯔꯟ ꯃꯦꯟꯅꯤꯒ ꯍꯥꯏꯈꯤꯕꯗꯥꯏꯅꯦ ꯑꯣ ꯇꯣꯅꯤ ꯁ꯭ꯇꯥꯔꯛ ꯑꯣ ꯕꯨꯠꯇꯤ ꯑꯥꯏꯔꯟ ꯐꯥꯎꯗꯣꯛꯑꯒ ꯆꯠꯄꯅꯦ ꯑꯗꯨꯅ ꯕꯨꯠꯇꯤ ꯇꯣꯅꯤ ꯁ꯭ꯇꯥꯔꯛ ꯌꯥꯗꯤꯌꯦ ꯌꯥ ꯈꯪꯕ꯭ꯔꯥ ꯆꯪꯉ ꯍꯦ ꯁꯣꯏꯕꯨꯡꯉꯣ ꯉꯁꯤꯗꯤ ꯂꯣꯏꯔꯦꯗꯅ ꯔꯤꯜꯁ ꯅꯝꯃꯤ ꯕꯨꯠꯇꯣ ꯑꯁꯤꯗ ꯂꯩꯔꯤ ꯃꯤ ꯃꯥꯏꯁꯤꯕꯨ ꯚꯤꯗꯤꯑꯣ ꯅꯝꯂꯤꯕ ꯉꯥꯗꯨꯔ ꯇꯧꯁꯦꯕ ꯉꯁꯤꯗꯤꯅꯦ ꯏ ꯌꯥꯝ ꯀꯥꯏꯗ ꯑꯁꯨꯛ ꯌꯥꯝꯅ ꯚꯤꯗꯤꯑꯣ ꯅꯝꯗꯨꯅ ꯂꯥꯛꯂꯕꯅꯤ ꯑꯗꯨꯕꯨ ꯍꯧꯖꯤꯛ ꯐꯥꯎꯕ ꯄꯣꯁ ꯇꯥꯕ ꯁꯣꯠ ꯑꯃꯠꯇ ꯐꯪꯗꯦꯗ ꯀ꯭ꯂꯣꯁ ꯑꯞ ꯊꯥꯕꯗ ꯑꯦꯡꯒꯜꯁꯦ ꯑꯁꯣꯏꯕ ꯑꯃꯗꯤ ꯑꯗꯨꯝ ꯌꯥꯎꯔꯤꯕ ꯇ꯭ꯔꯥꯟꯖꯤꯁꯟ ꯑꯝꯇ ꯍꯥꯞꯀꯦ ꯇꯧꯕꯁꯦ ꯏꯁꯥꯁꯦ ꯐꯛꯂꯥꯡꯗ ꯍꯦꯛꯇ ꯐꯥꯎꯗꯣꯛꯇꯨꯅ ꯀꯦꯃꯦꯔꯥꯁꯦ ꯍꯦꯛꯇ ꯂꯩꯍꯧꯕ ꯍꯩꯃꯥ ꯅꯈꯣꯏꯗꯤ ꯀꯗꯥꯏ ꯆꯠꯂꯨꯏꯕꯅꯣ ꯑꯗꯣ ꯅꯈꯣꯏ ꯑꯅꯤ ꯑꯩꯒꯤ ꯃꯇꯦꯡ ꯑꯝꯇ ꯄꯥꯡꯕꯤꯗ ꯌꯥꯗ꯭ꯔꯦ ꯑꯩꯒꯤ ꯐꯣꯟꯁꯦ ꯑꯝꯇ ꯄꯥꯏꯕꯤꯌꯨ ꯁꯦꯀꯦꯟ ꯑꯃ ꯑꯅꯤ ꯈꯛꯇꯅꯤ ꯑꯩꯁꯨ ꯉꯥꯏꯖꯒꯦ ꯇꯧꯕ ꯏꯁꯩꯗꯣ ꯔꯤꯜꯁ ꯃꯆꯥ ꯑꯝꯇ ꯅꯝꯒꯦ ꯇꯧꯕꯅꯤꯗ ꯃꯦꯗꯥꯝ ꯑꯩꯈꯣꯏꯗꯤ ꯚꯨꯠꯅ ꯄꯥꯏꯕ ꯌꯥꯕ ꯇꯣꯉꯥꯟꯕ ꯐꯣꯟ ꯄꯨꯗꯨꯅ ꯆꯠꯇꯤꯌꯦ ꯀꯔꯤꯅꯣꯅꯦ ꯍꯧꯖꯤꯛꯀꯥꯟꯒꯤ ꯑꯉꯥꯡꯁꯤꯡꯁꯤꯕꯣ ꯀꯔꯤꯝꯇ ꯍꯦꯛ ꯀꯥꯟꯅꯗꯦ ꯑꯩꯈꯣꯏ ꯃꯇꯝꯗꯗꯤꯅꯦ ꯇꯥ ꯆꯥꯎꯕꯅ ꯐꯣꯟꯁꯦ ꯇ꯭ꯔꯥꯏꯄꯣꯠ ꯇꯧꯅꯅꯦ ꯄꯥꯏꯕꯤꯕꯅꯤ ꯍꯧꯖꯤꯛꯇꯤ ꯐꯖꯔꯦ ꯚꯤꯗꯤꯑꯣꯅꯦꯅ ꯕ꯭ꯂꯔ ꯆꯠꯄꯁꯤꯒꯅꯦ ꯊꯋꯥꯏꯁꯦ ꯌꯥꯝ ꯅꯨꯡꯉꯥꯏꯇꯦꯗ ꯆꯨꯝꯃꯤꯅꯦ ꯊꯋꯥꯏꯅꯤꯅ ꯊꯋꯥꯏꯕꯨꯗꯤ ꯅꯨꯡꯉꯥꯏꯔꯝꯃꯣꯏꯅꯦ ꯑꯝꯇ ꯇꯨꯃꯤꯟ ꯂꯩꯌꯨꯍꯦ ꯅꯪꯁꯨ ꯀꯔꯤꯅꯣꯅꯦ ꯇꯧꯏꯁꯤꯕꯣ ꯌꯦꯡꯉꯨꯅꯦ ꯃꯌꯥꯝꯅꯗꯤ ꯑꯩꯁꯦ ꯏꯪꯅ ꯆꯤꯛꯅ ꯂꯩꯌꯨ ꯍꯥꯏ ꯑꯗꯣ ꯀꯗꯥꯏꯗꯒꯤ ꯏꯪꯗꯣꯏꯅꯣꯕ ꯚꯤꯗꯤꯑꯣ ꯑꯃ ꯐꯥꯎꯕ ꯚꯥꯏꯔꯦꯜ ꯆꯠꯇꯦ ꯚꯥꯏ ꯚꯨꯠꯁꯤꯡꯒꯤꯁꯨ ꯁꯣꯁꯤꯌꯦꯜ ꯃꯤꯗꯤꯌꯥ ꯄ꯭ꯂꯦꯠꯐꯣꯝꯒ ꯂꯩꯕ꯭ꯔꯣ ꯈꯪꯗ꯭ꯔꯦ ꯍꯪꯉꯨꯔꯣ ꯃꯤꯑꯣꯏꯕꯒꯤꯗꯤ ꯐꯦꯁꯕꯨꯛ ꯀꯥꯅ ꯄꯥꯏꯅꯩ ꯑꯗꯣ ꯕꯨꯠꯀꯤꯗꯤ ꯁ꯭ꯀꯜ ꯕꯨꯛ ꯀꯥꯅ ꯍꯥꯏꯕ꯭ꯔꯥ ꯑꯃ ꯂꯩꯕ ꯆꯠꯂ ꯀꯩꯅꯣ ꯈꯪꯗꯦ ꯚꯥꯏꯔꯦꯜ ꯆꯠꯇꯕꯒꯤ ꯃꯊꯥ ꯁꯥꯔꯤꯉꯩꯁꯤꯗ ꯑꯩꯈꯣꯏ ꯇꯨꯃꯤꯟꯅ ꯆꯦꯜꯍꯧꯔꯁꯤꯔꯣ ꯚꯥꯏ ꯚꯨꯠꯇꯤ ꯃꯊꯥ ꯁꯥꯗꯕꯅꯦ ꯃꯈꯣꯏꯗꯤꯅꯦ ꯃꯤ ꯇꯝꯅꯕꯅꯤ ꯆꯦꯜꯍꯧꯔꯁꯤ ꯆꯦꯜꯂꯣ ꯑꯩ ꯉꯥꯏꯈꯣꯅꯦ ꯍꯦ ꯅꯪꯕꯣ ꯈꯪꯒꯥꯎꯒ ꯂꯣꯏ ꯅꯥꯟꯊꯕ ꯇꯥꯔꯦ ꯑꯩꯕꯣ ꯁꯤꯔꯦ ꯀꯩꯗꯧꯕꯩ ꯂꯦꯞꯄꯤꯅꯣꯕ ꯅꯪꯗꯤ ꯀꯩꯗꯧꯕꯒꯤ ꯊꯣꯝꯖꯤꯜꯂꯛꯏ ꯚꯨꯠꯅ ꯍꯥꯠꯇ꯭ꯔꯤꯉꯩꯗ ꯅꯪꯅ ꯑꯣꯏꯅ ꯍꯥꯠꯇꯣꯔꯤꯅꯦ ꯏꯆꯥꯁꯥ ꯅꯈꯣꯏꯕꯨ ꯃꯣꯕꯥꯏꯜꯒꯤ ꯍꯣꯠꯁꯄꯣꯠꯇꯣ ꯑꯃꯨꯛꯇ ꯑꯣꯟ ꯇꯧꯔꯛꯎꯍꯦ ꯁ꯭ꯋꯥꯏꯒꯤ ꯃꯩ ꯌꯥꯗꯗꯅ ꯋꯥꯏꯐꯥꯏꯁꯦ ꯃꯨꯠꯈ꯭ꯔꯦꯅꯦꯍꯦ ꯃꯣꯏꯒꯤ ꯃꯅꯨꯡ ꯍꯨꯠꯅ ꯄ꯭ꯔꯣꯒ꯭ꯔꯥꯝ ꯑꯗꯨ ꯑꯝꯇ ꯌꯦꯡꯒꯦ ꯇꯧꯕꯅꯤ ꯏ ꯄꯥꯎ ꯑꯃꯠꯇ ꯈꯪꯗ꯭ꯔꯦꯅꯦꯍꯦ ꯀꯩꯅꯣ ꯍꯥꯏ ꯍꯧꯖꯤꯛꯀꯤ ꯍꯅꯨꯕꯗꯨꯁꯨ ꯃꯥꯡꯈ꯭ꯔꯦ ꯆꯦꯜꯂꯨ ꯌꯨꯝꯗ ꯆꯦꯜꯂꯨ ꯁꯤ ꯌꯧꯔꯗꯤ ꯑꯩ ꯁ꯭ꯋꯥꯏꯗꯒꯤ ꯅꯠꯇ꯭ꯔꯦ ꯑꯗꯨ ꯇꯥꯔꯦ ꯅꯪ ꯂꯩꯍꯧꯒꯦꯔꯥ ꯆꯦꯟꯒꯦꯔꯥ ꯅꯪ ꯊꯣꯛ ꯇꯧꯍꯧꯔꯣ ꯑꯩ ꯆꯠꯂꯦ